ꯑꯍꯥꯟꯕꯗ ꯃꯔꯨꯑꯣꯏꯕ ꯄꯥꯎ꯫ ꯍꯣꯝ ꯃꯤꯅꯤꯁꯇꯔ ꯑꯃꯤꯠ ꯁꯥꯍ ꯉꯁꯤ ꯅꯨꯃꯤꯠ ꯌꯨꯡꯕ ꯃꯇꯨꯡ ꯗꯤꯜꯂꯤꯒꯤꯗꯃꯛ ꯏꯝꯐꯥꯜ ꯊꯥꯗꯣꯛꯈ꯭ꯔꯒꯅꯤ꯫ ꯇꯣꯉꯥꯟ ꯇꯣꯉꯥꯟꯕ ꯃꯐꯝꯁꯤꯡꯗ ꯀꯨꯀꯤ ꯃꯤꯂꯤꯇꯦꯟꯠꯁꯤꯡꯅ ꯑꯦꯇꯦꯛ ꯇꯧꯕꯗ SI ꯑꯃ ꯌꯥꯎꯅ ꯄꯨꯂꯤꯁ ꯀꯃꯥꯟꯗꯣ ꯄꯔꯁꯣꯅꯦꯜ ꯃꯉꯥ ꯑꯁꯣꯛ ꯑꯄꯟ ꯅꯪꯈ꯭ꯔꯦ꯫ ꯃꯅꯤꯄꯨꯔꯗ ꯏꯟꯇꯔꯅꯦꯠꯀꯤ ꯑꯊꯤꯡꯕ ꯖꯨꯟ 5 ꯐꯥꯎꯕ ꯁꯥꯡꯗꯣꯛꯈ꯭ꯔꯦ꯫ ꯆꯨꯔꯥꯆꯥꯟꯄꯨꯔꯗ ꯏꯟꯇꯔꯅꯦꯠ ꯁꯥꯔꯚꯤꯁ ꯐꯪꯍꯜꯂꯨꯕꯒꯤ ꯁꯣ ꯀꯣꯖ ꯅꯣꯇꯤꯁ ꯊꯥꯈ꯭ꯔꯦ꯫ ꯃꯃꯤ ꯇꯤꯚꯤ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯂꯩꯈꯤꯗ꯭ꯔꯕ ꯑꯃꯗꯤ ꯑꯋꯥꯕ ꯃꯥꯌꯣꯛꯅꯔꯤꯕꯁꯤꯡꯒꯤ ꯃꯐꯝꯗ ꯃꯃꯤ ꯇꯤꯚꯤꯅ ꯁꯔꯨꯛ ꯌꯥꯖꯔꯤ꯫ ꯑꯃꯅ ꯑꯃꯕꯨ ꯉꯥꯛꯊꯣꯛ ꯉꯥꯛꯁꯤꯟ ꯇꯧꯅꯗꯨꯅ ꯂꯝꯗꯝ ꯑꯁꯤꯗ ꯑꯃꯨꯛ ꯍꯟꯅ ꯁꯥꯟꯇꯤ ꯄꯨꯔꯛꯅꯕ ꯑꯄꯨꯟꯕꯒꯤ ꯁꯛꯇꯝ ꯀꯥꯏꯍꯟꯗꯅ ꯈꯨꯟꯗꯥꯃꯤꯟꯅꯔꯤꯕ ꯀꯥꯡꯂꯨꯞ ꯃꯁꯦꯟꯒꯤ ꯃꯔꯛꯇ ꯃꯍꯧꯁꯥꯒꯨꯝ ꯅꯨꯡꯁꯤ ꯆꯥꯟꯅ ꯂꯩꯃꯤꯟꯅꯅꯕ ꯑꯩꯈꯣꯏ ꯈꯨꯗꯤꯡꯃꯛꯅ ꯍꯣꯠꯅꯃꯤꯟꯅꯁꯤ꯫ ꯍꯧꯖꯤꯛ ꯄꯥꯎ ꯁꯟꯗꯣꯛꯅ ꯄꯤꯖꯔꯤ꯫ ꯅꯨꯃꯤꯠ 4ꯅꯤꯒꯤ ꯈꯣꯡꯆꯠꯇ ꯊꯥ ꯑꯁꯤꯒꯤ 29ꯒꯤ ꯅꯨꯃꯤꯗꯥꯡ ꯄꯨꯡ 9 ꯍꯦꯜꯂꯛꯄꯗ ꯏꯝꯐꯥꯜꯗ ꯊꯨꯡꯂꯈꯤꯕ ꯌꯨꯅꯤꯌꯟ ꯍꯣꯝ ꯃꯤꯅꯤꯁꯇꯔ ꯑꯃꯤꯠ ꯁꯥꯍ ꯉꯁꯤ ꯅꯨꯃꯤꯠ ꯌꯨꯡꯕ ꯃꯇꯨꯡꯗ ꯗꯤꯜꯂꯤꯒꯤꯗꯃꯛ ꯏꯝꯐꯥꯜ ꯊꯥꯗꯣꯛꯈ꯭ꯔꯒꯅꯤ꯫ ꯌꯨꯅꯤꯌꯟ ꯍꯣꯝ ꯃꯤꯅꯤꯁꯇꯔꯅ ꯏꯝꯐꯥꯜꯗ ꯂꯩꯔꯤꯉꯩ ꯆꯤꯡ ꯑꯃꯗꯤ ꯇꯝꯄꯥꯛꯀꯤ ꯃꯐꯝꯁꯤꯡꯗ ꯆꯠꯇꯨꯅ ꯇꯣꯉꯥꯟ ꯇꯣꯉꯥꯟꯕ CSOꯁꯤꯡ ꯎꯅꯗꯨꯅ ꯋꯥꯔꯤ ꯁꯥꯈꯤꯕꯒ ꯂꯣꯏꯅꯅ ꯂꯝꯗꯝ ꯑꯁꯤꯗ ꯁꯥꯟꯇꯤ ꯍꯟꯖꯤꯜꯂꯛꯅꯕ ꯋꯥꯐꯝ ꯀꯌꯥ ꯑꯄꯤꯜ ꯇꯧꯈꯤꯕꯒ ꯂꯣꯏꯅꯅ ꯋꯥꯐꯝ ꯀꯌꯥ ꯐꯣꯡꯗꯣꯛꯈꯤꯕꯅꯤ꯫ ꯏꯔꯥꯡ ꯊꯣꯛꯂꯤꯕ ꯃꯅꯤꯄꯨꯔ ꯁ꯭ꯇꯦꯠ ꯑꯁꯤꯒꯤ ꯐꯤꯕꯝꯁꯤꯡ ꯌꯦꯡꯁꯤꯟꯅꯕ ꯑꯃꯗꯤ ꯏꯔꯥꯡ ꯑꯁꯤ ꯐꯥꯊꯗꯨꯅ ꯁꯥꯟꯇꯤ ꯍꯟꯖꯤꯜꯂꯛꯅꯕ ꯅꯨꯃꯤꯠ 4ꯅꯤꯒꯤ ꯈꯣꯡꯆꯠꯇ ꯃꯅꯤꯄꯨꯔꯗ ꯂꯩꯔꯤꯕ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯉꯔꯥꯡ ꯇꯦꯡꯅꯧꯄꯜ ꯗꯤꯁꯇ꯭ꯔꯤꯛꯀꯤ ꯃꯣꯔꯦ ꯕꯣꯔꯗꯔ ꯇꯥꯎꯟ ꯑꯃꯁꯨꯡ ꯀꯥꯡꯄꯣꯛꯄꯤꯗ ꯁ꯭ꯇꯦꯛꯍꯣꯜꯗꯔꯁꯤꯡ, CSOꯁꯤꯡ, ꯃꯤꯍꯨꯠꯁꯤꯡꯒ ꯎꯅꯈꯤꯕ ꯈꯣꯡꯆꯠ ꯑꯗꯨ ꯃꯥꯏ ꯄꯥꯛꯄ ꯈꯣꯡꯆꯠ ꯑꯃꯅꯤ ꯍꯥꯏꯅ ꯀꯃꯤꯇꯤ ꯑꯣꯟ ꯇ꯭ꯔꯥꯏꯕꯦꯜꯁ ꯌꯨꯅꯤꯇꯤꯅ ꯐꯣꯡꯗꯣꯛ꯫ ꯍꯣꯝ ꯃꯤꯅꯤꯁꯇꯔ ꯑꯃꯤꯠ ꯁꯥꯍꯒ ꯂꯣꯏꯅꯅ Union Minister of State for Home Nityanand Rai, BJP National Spokesperson Doctor Sambit Patra, Union Home Secretary Ajay Kumar Bhalla, Director General Assam Rifles Lieutenant General Pradeep Chandran Nair, Director of IB Tapan Kumar Deka ꯑꯃꯁꯨꯡ Director General of Police Manipur P ꯗꯣꯉꯦꯜ ꯌꯥꯎꯕ ꯇꯤꯝ ꯑꯃꯅ ꯉꯔꯥꯡ ꯑꯌꯨꯛ ꯄꯨꯡ 11 ꯔꯣꯝ ꯇꯥꯕ ꯃꯇꯝꯗ ꯃꯣꯔꯦ ꯕꯣꯔꯗꯔ ꯇꯥꯎꯟꯗ ꯂꯩꯕ ꯃꯉꯥꯁꯨꯕ ꯑꯁꯥꯝ ꯔꯥꯏꯐꯜꯁꯀꯤ ꯀꯤ ꯂꯣꯀꯦꯁꯟ ꯄꯤꯟꯗ ꯂꯩꯕ ꯍꯦꯂꯤꯄꯦꯗꯇ ꯊꯨꯡꯈꯤꯕꯒ ꯂꯣꯏꯅꯅ ꯃꯣꯔꯦ ꯑꯦꯄꯦꯛꯁ ꯕꯣꯗꯤꯁꯤꯡ, ꯃꯅꯤꯄꯨꯔ ꯃꯨꯁꯂꯤꯝ ꯀꯥꯎꯟꯁꯤꯜ ꯃꯣꯔꯦ, ꯇꯥꯃꯤꯜ ꯁꯪꯒꯝ ꯃꯣꯔꯦ ꯑꯃꯁꯨꯡ ꯒꯣꯔꯈꯥ ꯁꯃꯥꯖ ꯁꯃꯤꯇꯤ ꯃꯣꯔꯦꯒꯤ ꯂꯨꯆꯤꯡꯕꯁꯤꯡꯒ ꯎꯅꯕꯗ ꯂꯨꯆꯤꯡꯕꯁꯤꯡ ꯑꯗꯨꯅ ꯍꯣꯝ ꯃꯤꯅꯤꯁꯇꯔꯗ ꯍꯥꯏꯈꯤꯕꯗ, ꯃꯦ 3ꯗ ꯆꯨꯔꯥꯆꯥꯟꯄꯨꯔꯗ ꯏꯔꯥꯡ ꯊꯣꯛꯂꯒ ꯃꯣꯔꯦꯗ ꯌꯨꯝ ꯀꯩ ꯃꯩ ꯊꯥꯕꯁꯤ ꯅꯨꯡꯉꯥꯏꯇꯦ꯫ ꯃꯇꯝ ꯀꯨꯏꯅꯗꯒꯤ ꯃꯩꯇꯩꯁꯤꯡ ꯑꯁꯤ ꯃꯣꯔꯦꯗ ꯈꯨꯟꯗꯥꯗꯨꯅ ꯂꯩꯔꯛꯂꯕꯅꯤ꯫ ꯂꯥꯟꯖꯦꯟꯅꯈꯤꯕ ꯃꯩꯇꯩꯁꯤꯡ ꯃꯣꯔꯦꯗ ꯑꯃꯨꯛ ꯍꯟꯅ ꯍꯥꯟꯅꯒꯨꯝ ꯈꯨꯟꯗꯥꯍꯟꯕꯤꯌꯨ ꯍꯥꯏꯅ ꯇꯛꯁꯤꯟꯈꯤ ꯍꯥꯏꯔꯤ꯫ ꯇꯨꯡꯗ ꯑꯃꯤꯠ ꯁꯥꯍꯅ ꯑꯁꯥꯝ ꯔꯥꯏꯐꯜꯁꯀꯤ ꯀꯦꯝꯞ ꯑꯗꯨꯃꯛꯇꯗ ꯍꯤꯜ ꯇ꯭ꯔꯥꯏꯕꯦꯜ ꯀꯥꯎꯟꯁꯤꯜ ꯃꯣꯔꯦ, ꯇ꯭ꯔꯥꯏꯕꯦꯜ ꯂꯤꯗꯔꯁꯤꯡ ꯑꯃꯁꯨꯡ ꯀꯨꯀꯤ ꯁ꯭ꯇꯨꯗꯦꯟꯠꯁ ꯑꯣꯔꯒꯅꯥꯏꯖꯦꯁꯟ ꯃꯣꯔꯦꯒꯤ ꯔꯤꯄ꯭ꯔꯖꯦꯟꯇꯦꯇꯤꯚꯁꯤꯡꯒ ꯎꯅꯗꯨꯅ ꯋꯥꯔꯤ ꯁꯥꯅꯕꯗ ꯍꯧꯖꯤꯛ ꯃꯣꯔꯦꯒꯤ ꯈꯨꯟꯖꯥꯁꯤꯡꯅ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯄꯥꯎꯗꯝꯗꯨꯅ ꯃꯣꯔꯦ ꯑꯥꯏꯖꯣꯜ ꯃꯣꯔꯦ ꯒꯨꯋꯥꯍꯥꯇꯤꯒꯤ ꯍꯦꯂꯤꯀꯣꯞꯇꯔ ꯁꯔꯚꯤꯁ ꯂꯩꯍꯟꯕꯤꯌꯨ ꯑꯃꯗꯤ ꯃꯣꯔꯦꯗꯒꯤ ꯃꯅꯤꯄꯨꯔ ꯄꯨꯂꯤꯁ ꯀꯃꯥꯟꯗꯣꯁꯤꯡ ꯂꯧꯊꯣꯛꯄꯤꯌꯨ ꯍꯥꯏꯅ ꯇꯛꯁꯤꯟꯈꯤ ꯍꯥꯏꯔꯤ꯫ ꯑꯃꯤꯠ ꯁꯥꯍꯅ ꯍꯥꯏꯔꯤꯕ ꯁ꯭ꯇꯦꯛꯍꯣꯜꯗꯔꯁꯤꯡ, CSOꯁꯤꯡ ꯑꯃꯗꯤ ꯃꯍꯩꯔꯣꯏꯒꯤ ꯂꯤꯗꯔꯁꯤꯡꯅ ꯊꯝꯂꯛꯈꯤꯕ ꯗꯤꯃꯥꯟꯗꯁꯤꯡ ꯑꯗꯨ ꯀꯨꯞꯅ ꯈꯟꯅꯔꯕ ꯃꯇꯨꯡ ꯊꯕꯛꯇ ꯑꯣꯏꯅ ꯄꯥꯏꯈꯠꯅꯕ ꯍꯣꯠꯅꯒꯅꯤ ꯍꯥꯏꯅ ꯊꯥꯖꯕ ꯄꯤꯔꯝꯈꯤ ꯍꯥꯏꯔꯤ꯫ ꯇꯨꯡꯗ ꯑꯃꯤꯠ ꯁꯥꯍꯅ ꯂꯨꯆꯤꯡꯕ ꯇꯤꯝ ꯑꯗꯨꯅ ꯑꯈꯟꯅꯕ ꯑꯥꯔꯃꯤ ꯍꯦꯂꯤꯀꯣꯞꯇꯔꯗ ꯇꯣꯡꯗꯨꯅ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗ ꯂꯩꯕ ꯕ꯭ꯔꯤꯒꯦꯗꯤꯌꯔ ꯊꯣꯃꯥꯁ ꯒ꯭ꯔꯥꯎꯟꯗ ꯊꯨꯡꯈꯤ꯫ ꯃꯗꯨꯗ ꯀꯦꯕꯤꯅꯦꯠ ꯃꯤꯅꯤꯁꯇꯔ ꯅꯦꯝꯆꯥ ꯀꯤꯞꯖꯦꯟ, ꯁꯥꯏꯀꯨꯜꯒꯤ MLA ꯀꯤꯝꯅꯤꯌꯣ ꯍꯥꯎꯀꯤꯞ ꯍꯥꯡꯁꯤꯡ, DC Kangpokpi Mahesh Chaudhary, SP Kangpokpi Manoj Prabhakar ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯣꯐꯤꯁꯤꯌꯦꯜꯁꯤꯡꯅ ꯇꯔꯥꯝꯅ ꯑꯣꯛꯂꯕ ꯃꯇꯨꯡ 22ꯁꯨꯕ ꯑꯁꯥꯝ ꯔꯥꯏꯐꯜꯁꯀꯤ ꯀꯦꯝꯞꯇ ꯀꯥꯡꯄꯣꯛꯄꯤ ꯗꯤꯁꯇ꯭ꯔꯤꯛꯀꯤ CSOꯁꯤꯡꯒꯤ ꯃꯤꯍꯨꯠꯁꯤꯡꯒ ꯋꯥꯔꯤ ꯁꯥꯅꯗꯨꯅ ꯁ꯭ꯇꯦꯠ ꯑꯁꯤꯗ ꯁꯥꯟꯇꯤ ꯍꯟꯖꯤꯜꯂꯛꯅꯕ ꯍꯣꯠꯅꯃꯤꯟꯅꯁꯤ ꯍꯥꯏꯕ ꯋꯥꯐꯝꯁꯤꯡ ꯊꯝꯈꯤ꯫ ꯇꯨꯡꯗ ꯑꯃꯤꯠ ꯁꯥꯍꯅ ITI relief ꯀꯦꯝꯞꯇ ꯆꯠꯇꯨꯅ ꯀꯦꯝꯞ ꯑꯗꯨꯗ ꯂꯩꯔꯤꯕ ꯃꯤꯑꯣꯏꯁꯤꯡꯒ ꯋꯥꯔꯤ ꯁꯥꯅꯈꯤ꯫ ꯑꯃꯤꯠ ꯁꯥꯍꯒꯤ ꯇꯤꯝ ꯑꯃꯁꯨꯡ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯑꯃꯗꯤ ꯀꯦꯕꯤꯅꯦꯠ ꯃꯤꯅꯤꯁꯇꯔ ꯈꯔꯒ ꯂꯣꯏꯅꯗꯨꯅ ꯏꯝꯐꯥꯜ ꯑꯦꯔꯤꯌꯥꯗ ꯍꯥꯡꯂꯤꯕ ꯔꯤꯂꯤꯐ ꯀꯦꯝꯞꯁꯤꯡꯗ ꯂꯩꯔꯤꯕ ꯂꯥꯟꯖꯦꯟꯅꯔꯛꯂꯕ ꯈꯨꯟꯖꯥꯁꯤꯡꯒ ꯎꯅꯗꯨꯅ ꯊꯣꯛꯈꯤꯕ ꯏꯔꯥꯡ ꯑꯗꯨꯒꯤ ꯑꯀꯨꯞꯄ ꯄꯥꯎꯗꯝꯁꯤꯡ ꯇꯥꯈꯤ꯫ ꯅꯥꯀꯜ ꯑꯅꯤꯃꯛꯀꯤ ꯏꯔꯥꯡ ꯂꯥꯛꯁꯤꯟꯅꯕ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯁ꯭ꯇꯦꯠ ꯑꯁꯤꯗ ꯂꯩꯔꯤꯉꯩ ꯆꯩꯔꯛ ꯑꯁꯤꯗ ꯂꯦꯞꯄ ꯂꯩꯇꯅ ꯃꯅꯤꯄꯨꯔꯒꯤ ꯃꯐꯝ ꯀꯌꯥꯗ ꯁꯨ ꯆꯠꯅꯔꯤꯕ ꯀꯨꯀꯤ ꯂꯥꯜꯍꯧꯕꯁꯤꯡꯒ ꯑꯃꯗꯤ ꯁꯦꯀ꯭ꯌꯨꯔꯤꯇꯤ ꯐꯣꯔꯁ ꯑꯅꯤꯒꯤ ꯃꯔꯛꯇ ꯅꯣꯡꯃꯩ ꯀꯥꯞꯅꯕ ꯂꯦꯞꯇ꯭ꯔꯤ꯫ ꯉꯔꯥꯡ ꯅꯨꯃꯤꯗꯥꯡ ꯄꯨꯡ 10ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯁꯒꯣꯜꯃꯥꯡ ꯄꯨꯂꯤꯁ ꯁ꯭ꯇꯦꯁꯟꯒꯤ ꯃꯅꯨꯡ ꯆꯟꯕ ꯑꯈꯨꯟꯕꯨꯡ, ꯃꯥꯏꯕꯨꯡ ꯑꯃꯗꯤ ꯋꯥꯈꯟꯐꯥꯏ ꯈꯨꯜꯒꯤ ꯑꯀꯣꯏꯕꯗ ꯀꯨꯀꯤ ꯈꯨꯠꯂꯥꯏ ꯄꯥꯏꯕꯁꯤꯡꯒ ꯒꯣꯔꯈꯥ ꯔꯦꯖꯤꯛꯃꯦꯟꯠꯀꯤ ꯀꯥꯡꯕꯨꯒ ꯑꯀꯟꯕ ꯃꯑꯣꯡꯗ ꯈꯨꯠ ꯊꯣꯛꯅꯈ꯭ꯔꯦ꯫ ꯈꯨꯠ ꯊꯣꯛꯅꯕ ꯑꯗꯨꯗ ꯒꯣꯔꯈꯥ ꯔꯦꯖꯤꯛꯃꯦꯟꯠꯀꯤ ꯃꯥꯏꯀꯩꯗꯒꯤ ꯕꯣꯝꯅꯆꯤꯡꯕ ꯀꯥꯞꯁꯤꯟꯗꯨꯅ ꯈꯨꯠ ꯍꯟꯈꯤ꯫ ꯑꯗꯨꯝ ꯑꯣꯏꯅꯃꯛ, ꯃꯥꯏꯀꯩ ꯑꯅꯤꯃꯛꯇ ꯑꯁꯣꯛ ꯑꯄꯟ ꯌꯥꯎꯈꯤꯕꯒꯤ ꯑꯣꯐꯤꯁꯤꯌꯦꯜ ꯑꯣꯏꯕ ꯄꯥꯎꯗꯤ ꯐꯪꯕ ꯉꯝꯗ꯭ꯔꯤ꯫ ꯑꯃꯔꯣꯝꯗ, ꯉꯔꯥꯡ ꯁꯨꯒꯅꯨ ꯄꯨꯂꯤꯁ ꯁ꯭ꯇꯦꯁꯟꯒꯤ ꯃꯅꯨꯡ ꯆꯟꯕ ꯇꯥꯡꯖꯦꯡ ꯑꯍꯜꯂꯨꯞ ꯆꯤꯡꯖꯥꯎꯗ ꯀꯨꯀꯤ ꯂꯥꯜꯍꯧꯕꯁꯤꯡꯅ ꯀꯥꯞꯊꯣꯔꯛꯄ ꯅꯣꯡꯃꯩ ꯃꯔꯨꯅ ꯄꯥꯟꯕꯗ ꯕꯤꯁꯅꯨꯄꯨꯔ ꯗꯤꯁꯇ꯭ꯔꯤꯛ ꯀꯃꯥꯟꯗꯣꯒꯤ SI ꯑꯃ ꯌꯥꯎꯅ ꯄꯥꯔꯁꯣꯅꯦꯜ ꯃꯉꯥ ꯁꯣꯛꯈ꯭ꯔꯦ ꯍꯥꯏꯔꯤ꯫ ꯅꯣꯡꯃꯩꯅ ꯄꯥꯟꯗꯨꯅ ꯁꯣꯛꯂꯕ CDO ꯄꯥꯔꯁꯣꯅꯦꯜꯁꯤꯡ ꯑꯗꯨꯗꯤ SI ꯁꯂꯥꯝ, ꯒ꯭ꯌꯥꯅꯦꯟꯗ꯭ꯔꯣ, ꯃꯔꯤꯁꯨꯕ IRBꯒꯤ ꯔꯥꯏꯐꯜꯃꯦꯟ ꯕꯤꯁꯅꯨꯄꯨꯔ ꯀꯃꯥꯟꯗꯣꯗ ꯑꯦꯇꯦꯆ ꯇꯧꯕ ꯏꯂꯤꯡꯂꯣꯡ ꯑꯦꯂꯥꯏꯁ ꯑꯦꯂꯦꯛꯁ, ꯀꯟꯁꯇꯦꯕꯜ ꯈꯥꯉꯦꯝꯕꯝ ꯖꯟꯔꯟꯖꯟ, ꯍꯦꯗ ꯀꯟꯁꯇꯦꯕꯜ L ꯒꯣꯖꯦꯟꯗ꯭ꯔꯣ, IRB rifleman ꯄ꯭ꯔꯁꯥꯟꯠꯅꯤ꯫ ꯁꯂꯥꯝ, ꯒ꯭ꯌꯥꯅꯦꯟꯗ꯭ꯔꯣ ꯑꯃꯁꯨꯡ ꯑꯦꯂꯦꯛꯁ ꯄꯤꯌꯔ ꯑꯦꯗꯚꯥꯟꯁ ꯍꯣꯁꯄꯤꯇꯥꯜꯗ ꯂꯥꯏꯀꯠꯅꯔꯤ ꯍꯥꯏꯔꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯉꯔꯥꯡ ꯅꯨꯡꯊꯤꯜ ꯕꯤꯁꯅꯨꯄꯨꯔ ꯗꯤꯁꯇ꯭ꯔꯤꯛ ꯀꯃꯥꯟꯗꯣ ꯇꯤꯝ ꯑꯁꯤꯅ ꯁꯨꯒꯅꯨ ꯇꯥꯡꯖꯦꯡ ꯑꯍꯜꯂꯨꯞ ꯆꯤꯡꯖꯥꯎꯗ ꯆꯪꯁꯤꯜꯂꯛꯄꯗ ꯀꯨꯀꯤ ꯂꯥꯜꯍꯧꯕꯁꯤꯡꯅ ꯅꯣꯡꯃꯩ ꯀꯥꯞꯊꯔꯛꯈꯤ꯫ ꯇꯤꯝ ꯑꯗꯨꯒꯤ ꯃꯥꯏꯀꯩꯗꯒꯤꯁꯨ ꯍꯟꯗꯨꯅ ꯅꯣꯡꯃꯩ ꯀꯥꯞꯈꯤ꯫ ꯉꯔꯥꯡ ꯃꯐꯝ ꯑꯗꯨꯗ ꯕꯤꯁꯅꯨꯄꯨꯔ ꯗꯤꯁꯇ꯭ꯔꯤꯛ ꯀꯃꯥꯟꯗꯣꯒꯤ ꯕꯨꯂꯦꯠ ꯄ꯭ꯔꯨꯐ ꯔꯛꯁꯠ ꯒꯥꯔꯤ ꯑꯃ ꯌꯥꯗꯗꯨꯅ ꯃꯐꯝ ꯑꯗꯨꯗ ꯊꯝꯂꯝꯕ ꯑꯗꯨ ꯂꯧꯊꯣꯛꯅꯕ ꯍꯣꯠꯅꯕꯗ ꯅꯣꯡꯃꯩ ꯀꯥꯞꯁꯤꯜꯂꯛꯄꯗꯒꯤ ꯑꯁꯣꯛ ꯑꯄꯟ ꯑꯗꯨ ꯅꯪꯈꯤꯕꯅꯤ ꯍꯥꯏꯔꯤ꯫ ꯑꯃꯔꯣꯝꯗ, ꯉꯔꯥꯡ ꯅꯨꯡꯊꯤꯜ ꯄꯨꯡ 4:10ꯔꯣꯝ ꯇꯥꯕ ꯃꯇꯝꯗ ꯏꯝꯐꯥꯜ ꯋꯦꯁ ꯗꯤꯁꯇ꯭ꯔꯤꯛ ꯀꯃꯥꯟꯗꯣꯒꯤ ꯇꯤꯝ ꯑꯃꯅ ꯀꯪꯂꯥꯇꯣꯝꯕꯤ ꯑꯦꯔꯤꯌꯥꯗ ꯊꯣꯛꯍꯟꯅꯤꯡꯗꯕ ꯊꯧꯗꯣꯛ ꯊꯣꯛꯇꯅꯕ ꯗ꯭ꯌꯨꯇꯤ ꯇꯧꯔꯤꯉꯩ ꯀꯨꯀꯤ ꯂꯥꯜꯍꯧꯕꯁꯤꯡꯅ ꯅꯣꯡꯃꯩ ꯀꯥꯞꯁꯤꯜꯂꯛꯄꯗ ꯀꯃꯥꯟꯗꯣ ꯄꯥꯔꯁꯣꯅꯦꯜ ꯑꯃ ꯁꯣꯛꯈꯤ ꯍꯥꯏꯔꯤ꯫ ꯁꯣꯛꯂꯕ ꯀꯃꯥꯟꯗꯣ ꯄꯥꯔꯁꯣꯅꯦꯜ ꯑꯗꯨꯒꯤ ꯃꯃꯤꯡ ꯐꯤꯖꯝ ꯁꯅꯥꯇꯣꯝꯕ, ꯆꯍꯤ 33, ꯑꯄꯣꯛꯄ ꯂꯩꯈꯤꯗ꯭ꯔꯕ ꯔꯥꯖꯦꯟ ꯀꯧꯏ꯫ ꯀꯥꯏꯔꯦꯝꯕꯤꯈꯣꯛ ꯃꯌꯥꯏ ꯂꯩꯀꯥꯏꯗꯒꯤꯅꯤ꯫ ꯃꯍꯥꯛ ꯔꯤꯝꯁ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ ꯍꯥꯏꯔꯤ꯫ ꯑꯇꯣꯞꯄ ꯀꯥꯡꯂꯨꯞꯀꯤ ꯗꯤꯃꯥꯟ ꯅꯠꯇ꯭ꯔꯒ ꯑꯄꯤꯜ ꯊꯨꯡꯍꯟꯅꯕ ꯍꯣꯠꯅꯕꯗ ꯅꯥꯒꯥꯒꯤ ꯂꯝꯁꯤꯡ ꯊꯨꯒꯥꯏꯔꯛꯄ ꯅꯥꯒꯥꯁꯤꯡꯅ ꯌꯥꯔꯣꯏ ꯍꯥꯏꯅ ꯌꯨꯅꯥꯏꯇꯦꯗ ꯅꯥꯒꯥ ꯀꯥꯎꯟꯁꯤꯜ, UNCꯅ ꯏꯟꯗꯤꯌꯥ ꯒꯚꯔꯟꯃꯦꯟꯠꯗ ꯑꯀꯟꯕ ꯄꯥꯎꯖꯦꯜ ꯑꯃ ꯄꯤꯈ꯭ꯔꯦ꯫ ꯅ꯭ꯌꯨꯃꯥꯏ ꯅ꯭ꯌꯨꯁ ꯅꯦꯠꯋꯥꯔꯛꯇ ꯉꯔꯥꯡ ꯑꯊꯦꯡꯕꯗ ꯐꯪꯍꯜꯂꯛꯈꯤꯕ ꯌꯨꯅꯤꯌꯟ ꯍꯣꯝ ꯃꯤꯅꯤꯁꯇꯔ ꯑꯃꯤꯠ ꯁꯥꯍꯗ UNCꯅ ꯄꯤꯁꯤꯟꯈꯤꯕ ꯃꯦꯃꯣꯔꯦꯟꯗꯝ ꯑꯃꯒꯤ ꯃꯇꯨꯡ ꯏꯟꯅ, ꯃꯑꯣꯡ ꯑꯃ ꯅꯠꯇ꯭ꯔꯒ ꯑꯃꯗ ꯅꯥꯒꯥꯒꯤ ꯂꯝꯁꯤꯡ ꯊꯨꯒꯥꯏꯕ ꯅꯠꯇ꯭ꯔꯒ ꯅꯥꯒꯥꯁꯤꯡꯗ ꯁꯥꯊꯤꯅ ꯁꯣꯛꯍꯜꯂꯛꯂꯕꯗꯤ ꯁꯥꯊꯤꯕ ꯂꯥꯟꯖꯥꯎ ꯂꯥꯛꯇꯨꯅ ꯇꯣꯉꯥꯟ ꯇꯣꯉꯥꯟꯕ ꯀꯥꯡꯂꯨꯞꯁꯤꯡꯒ ꯃꯈꯥ ꯇꯥꯅ ꯁꯥꯊꯤꯕ ꯍꯤꯡꯁꯥ ꯊꯣꯛꯂꯛꯀꯅꯤ꯫ ꯃꯦꯃꯣꯔꯦꯟꯗꯝ ꯑꯗꯨꯅ ꯃꯈꯥ ꯇꯥꯔꯗꯨꯅ ꯍꯥꯏ, 2015ꯒꯤ ꯑꯒꯁ 3ꯒꯤ ꯐ꯭ꯔꯦꯝꯋꯥꯔꯛ ꯑꯦꯒ꯭ꯔꯤꯃꯦꯟꯠꯇ ꯌꯨꯝꯐꯝ ꯑꯣꯏꯕ ꯃꯇꯝ ꯀꯨꯏꯅꯒꯤ ꯃꯄꯨꯡ ꯐꯥꯕ ꯑꯃꯁꯨꯡ ꯏꯀꯥꯏ ꯈꯨꯝꯅꯅꯤꯡꯉꯥꯏ ꯑꯣꯏꯕ ꯅꯥꯒꯥ ꯄꯣꯂꯤꯇꯤꯀꯦꯜ ꯁꯦꯇꯜꯃꯦꯟꯠ ꯑꯃ ꯂꯩꯍꯟꯕꯤꯕ, ꯃꯁꯤꯒꯤꯗꯃꯛ ꯔꯤꯄ꯭ꯔꯖꯦꯟꯇꯦꯁꯟ ꯑꯁꯤ UNCꯅ ꯄꯤꯁꯤꯟꯈꯤꯕꯅꯤ꯫ ꯃꯅꯤꯄꯨꯔꯗ ꯍꯧꯖꯤꯛ ꯊꯣꯛꯂꯤꯕ ꯏꯔꯥꯡ ꯃꯔꯛ ꯑꯁꯤꯗ ꯃꯅꯤꯄꯨꯔꯗ ꯂꯥꯛꯂꯤꯕ ꯌꯨꯅꯤꯌꯟ ꯍꯣꯝ ꯃꯤꯅꯤꯁꯇꯔꯒꯤ ꯈꯣꯡꯆꯠꯄꯨꯗꯤ UNCꯅ ꯇꯔꯥꯝꯅ ꯑꯣꯛꯏ ꯍꯥꯏꯅ ꯐꯣꯡꯗꯣꯛꯂꯤ꯫ ꯃꯅꯤꯄꯨꯔ ꯒꯚꯔꯟꯃꯦꯟꯠꯀꯤ ꯀꯃꯤꯁꯅꯔ ꯍꯣꯝꯅ ꯉꯔꯥꯡ ꯑꯊꯦꯡꯕꯗ ꯊꯣꯛꯈꯤꯕ ꯆꯦꯔꯣꯜ ꯑꯃꯒꯤ ꯃꯇꯨꯡ ꯏꯟꯅ, ꯃꯅꯤꯄꯨꯔꯗ ꯔꯤꯂꯥꯌꯟꯁ ꯖꯤꯑꯣ ꯐꯥꯏꯕꯔ, ꯑꯦꯌꯥꯔꯇꯦꯜ ꯑꯦꯛꯁꯇ꯭ꯔꯤꯝ ꯋꯦꯕ, BSNL FTTHꯅ ꯆꯤꯡꯕ ꯕ꯭ꯔꯣꯗꯕꯦꯟ ꯌꯥꯎꯅ ꯃꯣꯕꯥꯏꯜ ꯗꯦꯇꯥ ꯁꯔꯚꯤꯁ ꯑꯃꯁꯨꯡ ꯚꯥꯔꯠ ꯅꯦꯠ ꯐꯦꯖ 2ꯒꯤ TSTDꯁꯤꯡꯒꯤ ꯈꯨꯠꯊꯥꯡꯗ ꯏꯟꯇꯔꯅꯦꯠ ꯗꯦꯇꯥ ꯁꯔꯚꯤꯁ ꯁꯤꯖꯤꯟꯅꯕꯒꯤ ꯑꯊꯤꯡꯕ ꯃꯈꯥ ꯇꯥꯅ ꯖꯨꯟ 5ꯒꯤ ꯅꯨꯡꯊꯤꯜ ꯄꯨꯡ 3 ꯐꯥꯎꯕ ꯁꯥꯡꯗꯣꯛꯂꯦ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯃꯅꯤꯄꯨꯔꯒꯤ ꯃꯐꯝ ꯈꯨꯗꯤꯡꯃꯛꯇ ꯏꯟꯇꯔꯅꯦꯠ ꯁꯔꯚꯤꯁ ꯊꯤꯡꯈ꯭ꯔꯕꯁꯨ, ꯆꯨꯔꯥꯆꯥꯟꯄꯨꯔ ꯗꯤꯁꯇ꯭ꯔꯤꯛꯀꯤ ꯃꯐꯝ ꯅꯤꯄꯥꯟꯗ ꯏꯟꯇꯔꯅꯦꯠ ꯁꯔꯚꯤꯁ ꯍꯥꯡꯗꯣꯛꯇꯨꯅ ꯀꯥꯡꯂꯨꯞꯀꯤ ꯏꯔꯥꯡ ꯁꯥꯒꯠꯄ ꯌꯥꯕ ꯐꯣꯇꯣ, ꯚꯤꯗꯤꯑꯣ ꯑꯃꯁꯨꯡ ꯑꯇꯩ ꯍꯤꯔꯝꯁꯤꯡ ꯊꯥꯒꯠꯂꯝꯕꯒꯤꯗꯃꯛ ꯃꯅꯤꯄꯨꯔ ꯒꯚꯔꯟꯃꯦꯟꯠꯀꯤ ꯍꯣꯝ ꯗꯤꯄꯥꯔꯠꯃꯦꯟꯠꯅ ꯗꯤꯄꯥꯔꯠꯃꯦꯟꯠ ꯑꯣꯐ ꯇꯦꯂꯤꯀꯝꯃꯨꯅꯤꯀꯦꯁꯟ, DDG, ꯇꯥꯝꯁꯦꯜ ꯑꯣꯏꯔꯤꯕ ꯕꯤꯁ꯭ꯋꯥ ꯃꯣꯍꯟꯗ ꯀꯔꯤꯒꯤꯗꯃꯛ ꯏꯟꯇꯔꯅꯦꯠ ꯁꯔꯚꯤꯁ ꯍꯥꯡꯗꯣꯛꯂꯤꯕꯅꯣ ꯍꯥꯏꯕꯒꯤ ꯄꯥꯎꯈꯨꯝ ꯀꯧꯈ꯭ꯔꯦ꯫ ꯁ꯭ꯇꯦꯠꯀꯤ ꯍꯣꯝ ꯀꯃꯤꯁꯅꯔ ꯒ꯭ꯌꯥꯟ ꯄ꯭ꯔꯀꯥꯁꯅ ꯏꯕ ꯆꯦꯔꯣꯜ ꯑꯃꯗ ꯆꯨꯔꯥꯆꯥꯟꯄꯨꯔ ꯗꯤꯁꯇ꯭ꯔꯤꯛꯇ ISPꯒꯤ ꯈꯨꯠꯊꯥꯡꯗ ꯏꯟꯇꯔꯅꯦꯠ ꯁꯔꯚꯤꯁ ꯍꯥꯡꯗꯣꯛꯇꯨꯅ ꯁ꯭ꯇꯦꯠ ꯑꯁꯤꯗ ꯀꯥꯡꯂꯨꯞꯀꯤ ꯏꯔꯥꯡ ꯁꯥꯒꯠꯅꯕ ꯐꯣꯇꯣ ꯑꯃꯁꯨꯡ ꯚꯤꯗꯤꯑꯣꯁꯤꯡ ꯊꯥꯒꯠꯂꯒ ꯁ꯭ꯇꯦꯠ ꯑꯁꯤꯒꯤ ꯂꯣ ꯑꯦꯟ ꯑꯣꯔꯗꯔꯒꯤ ꯐꯤꯕꯝ ꯁꯣꯛꯍꯟꯅꯕ ꯍꯣꯠꯅꯔꯦ ꯍꯥꯏꯔꯤ꯫ ꯗꯤꯁꯇ꯭ꯔꯤꯛ ꯑꯁꯤꯗ ISPꯒꯤ ꯈꯨꯠꯊꯥꯡꯗ ꯏꯟꯇꯔꯅꯦꯠ ꯁꯔꯚꯤꯁ ꯍꯥꯡꯗꯣꯛꯇꯨꯅ ꯃꯤꯌꯥꯝꯗ ꯁꯤꯖꯤꯟꯅꯍꯜꯂꯝꯂꯤꯕ ꯃꯐꯝꯁꯤꯡ ꯑꯗꯨꯗꯤ LD ꯂꯦꯟ, ꯀꯅꯥꯔꯥ ꯕꯦꯡꯛ, ꯗꯣꯔꯀꯥꯁ ꯔꯣꯗ, GBC, ꯅꯨꯠ ꯀꯥꯏꯂꯥꯡ ꯃꯥꯜ, YPA ꯍꯟꯃꯨꯜ ꯀ꯭ꯌꯥꯡ, ꯗꯣꯔꯀꯥꯁ ꯕꯦꯡꯛ, ꯏꯁꯇꯔꯟ ꯗꯤꯂꯥꯏꯠ, ꯁꯥꯜꯕꯨꯡ, ꯁꯦꯟꯁꯦꯜ ꯀ꯭ꯂꯤꯅꯤꯛ ꯑꯃꯁꯨꯡ CSA road, Tiddim ꯔꯣꯗꯅꯤ꯫ ꯍꯤꯔꯝ ꯑꯁꯤꯒꯤ ꯃꯇꯥꯡꯗ ꯉꯁꯤ ꯖꯨꯟ 1 ꯐꯥꯎꯕꯒꯤ ꯃꯅꯨꯡꯗ ꯆꯞ ꯆꯥꯕ ꯔꯤꯄꯣꯔꯠ ꯑꯃ ꯁ꯭ꯇꯦꯠ ꯍꯣꯝ ꯗꯤꯄꯥꯔꯠꯃꯦꯟꯠꯇ ꯄꯤꯁꯤꯜꯂꯛꯀꯗꯕꯅꯤ꯫ ꯍꯥꯏꯔꯤꯕ ꯔꯤꯄꯣꯔꯠ ꯑꯗꯨꯗ ꯀꯔꯤꯒꯤꯗꯃꯛ ꯃꯊꯛꯇ ꯄꯜꯂꯤꯕ ꯁꯕꯁꯀ꯭ꯔꯥꯏꯕꯔꯁꯤꯡ ꯑꯁꯤꯗ ꯏꯟꯇꯔꯅꯦꯠ ꯁꯔꯚꯤꯁ ꯄꯤꯔꯤꯕꯅꯣ? ꯍꯥꯏꯔꯤꯕ ꯁꯕꯁꯀ꯭ꯔꯥꯏꯕꯔꯁꯤꯡ ꯑꯁꯤ ꯁ꯭ꯇꯦꯠ ꯅꯠꯇ꯭ꯔꯒ ꯁꯦꯟꯇ꯭ꯔꯦꯜ ꯒꯚꯔꯟꯃꯦꯟꯠꯀꯤ ꯑꯣꯐꯤꯁ ꯑꯣꯏꯕ꯭ꯔꯥ? ꯑꯁꯤꯒꯨꯝꯕ ꯊꯧꯑꯣꯡ ꯆꯠꯊꯕ ꯑꯣꯐꯤꯁꯥꯔꯁꯤꯡ ꯑꯗꯨꯒꯤ ꯃꯃꯤꯡ ꯑꯃꯗꯤ ꯑꯀꯨꯞꯄ ꯃꯔꯣꯜ ꯄꯤꯒꯗꯕꯅꯤ ꯍꯥꯏꯔꯤ꯫ ꯉꯁꯤ ꯑꯌꯨꯛ ꯄꯨꯡ 5 ꯔꯣꯝ ꯇꯥꯕ ꯃꯇꯝꯗ ꯇꯥꯇꯥ ꯇ꯭ꯔꯛ ꯑꯃꯗ ꯍꯥꯞꯇꯨꯅ ꯄꯨꯔꯛꯄ ꯂꯨꯄꯥ ꯂꯥꯈ 5 ꯔꯣꯝꯒꯤ ꯃꯃꯜ ꯑꯣꯏꯒꯗꯕ ꯇꯣꯉꯥꯟ ꯇꯣꯉꯥꯟꯕ ꯌꯨꯉꯥꯡꯁꯤꯡ ꯃꯤꯌꯥꯝꯅ ꯐꯥꯔꯕ ꯃꯇꯨꯡꯗ ꯃꯩ ꯊꯥꯗꯨꯅ ꯃꯥꯡꯍꯟꯈ꯭ꯔꯦ꯫ ꯍꯥꯏꯔꯤꯕ ꯊꯧꯗꯣꯛ ꯑꯁꯤ ꯃꯣꯏꯔꯥꯡ ꯂꯝꯈꯥꯏꯗ ꯊꯣꯛꯈꯤꯕꯅꯤ꯫ ꯃꯐꯝ ꯑꯗꯨꯒꯤ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ, ꯏꯔꯥꯡ ꯑꯁꯤꯅ ꯃꯔꯝ ꯑꯣꯏꯔꯒ ꯃꯥꯏꯀꯩ ꯑꯗꯣꯝꯒꯤ ꯅꯨꯄꯤꯁꯤꯡꯅ ꯂꯝꯕꯤꯗ ꯂꯥꯛꯄ ꯒꯥꯔꯤꯁꯤꯡ ꯆꯦꯛ ꯇꯧꯕꯒꯤ ꯊꯕꯛ ꯆꯠꯊꯕꯗ ꯏꯝꯐꯥꯜꯔꯣꯝꯗꯒꯤ ꯍꯥꯏꯊꯔꯛꯄ ꯇꯥꯇꯥ truck number MN04P 0548 check ꯇꯧꯕꯒꯤ ꯊꯕꯛ ꯆꯠꯊꯕꯗ ꯒꯥꯔꯤ ꯑꯗꯨꯗ ꯑꯆꯥ ꯑꯊꯛ ꯑꯃꯗꯤ ꯌꯨꯉꯥꯡꯁꯤꯡ ꯑꯗꯨ ꯌꯥꯎꯔꯝꯕꯅꯤ꯫ ꯇꯨꯡꯗ ꯃꯤꯌꯥꯝꯅ ꯌꯨꯁꯤꯡ ꯑꯗꯨ ꯂꯧꯊꯔꯒ ꯃꯩ ꯊꯥꯈꯤ꯫ ꯒꯥꯔꯤ ꯑꯗꯨꯒꯤ ꯗ꯭ꯔꯥꯏꯚꯔ ꯑꯗꯨ ꯃꯨꯁꯂꯤꯝꯅꯤ꯫ ꯃꯍꯥꯛ ꯒꯥꯔꯤꯒ ꯀꯣꯟꯅꯅ ꯄꯨꯂꯤꯁꯅ ꯐꯥꯒꯠꯈ꯭ꯔꯦ ꯍꯥꯏꯔꯤ꯫ ꯃꯃꯥꯡ ꯊꯥ ꯃꯦ 3ꯗꯒꯤ ꯊꯣꯛꯈꯤꯕ ꯀꯥꯡꯂꯨꯞꯀꯤ ꯏꯔꯥꯡꯅ ꯃꯔꯝ ꯑꯣꯏꯗꯨꯅ ꯁꯦꯟꯇꯔꯅ ꯏꯔꯥꯡ ꯅꯝꯊꯅꯕ ꯍꯥꯏꯗꯨꯅ ꯄꯦꯔꯥꯃꯤꯂꯤꯇꯔꯤ ꯐꯣꯔꯁ ꯀꯌꯥ ꯊꯥꯖꯤꯜꯂꯛꯈꯤꯕꯁꯤꯡ ꯑꯁꯤ ꯃꯤꯌꯥꯝꯅ ꯊꯥꯖꯕ ꯂꯩꯇꯦ, ꯄꯨꯟꯅ ꯂꯧꯊꯣꯛꯄꯤꯈ꯭ꯔꯣ ꯍꯥꯏꯅ ꯃꯐꯝ ꯀꯌꯥꯗ ꯂꯝꯕꯤ ꯊꯤꯡꯕ ꯑꯥꯔꯃꯤꯁꯤꯡꯒ ꯃꯨꯛꯅꯕꯒꯤ ꯈꯣꯡꯖꯪ ꯉꯁꯤꯁꯨ ꯂꯦꯞꯇꯅ ꯆꯪꯁꯤꯜꯂꯤ꯫ ꯊꯧꯕꯥꯜ ꯗꯤꯁꯇ꯭ꯔꯤꯛꯀꯤ ꯃꯐꯝ ꯀꯌꯥꯗ ꯃꯦꯂꯥ ꯒ꯭ꯔꯥꯎꯟ ꯌꯥꯏꯔꯤꯄꯣꯛ ꯂꯝꯈꯥꯏꯗꯒꯤ ꯍꯧꯔꯒ ꯀꯁꯣꯝ ꯈꯨꯂꯦꯟ ꯇꯥꯕ ꯂꯝꯕꯤꯒꯤ ꯇꯣꯝꯖꯤꯡ ꯆꯤꯡꯈꯣꯡ, ꯈꯦꯇ꯭ꯔꯤ ꯂꯩꯀꯥꯏ, ꯃꯣꯏꯔꯥꯡꯄꯜꯂꯤ, ꯋꯥꯡꯈꯦꯝ, ꯍꯨꯏꯗ꯭ꯔꯣꯝ, ꯁꯤꯡꯒꯥ, ꯁꯤꯐꯥꯏ ꯂꯩꯀꯥꯏ, ꯕꯤꯁꯅꯨ ꯅꯍꯥ, ꯃꯌꯥꯏ ꯂꯩꯀꯥꯏ, ꯄꯨꯈ꯭ꯔꯤ ꯑꯆꯧꯕ ꯃꯄꯥꯜ, ꯌꯥꯏꯔꯤꯄꯣꯛ ꯀꯩꯊꯦꯜ, ꯕꯥꯃꯣꯟ ꯂꯩꯀꯥꯏ, ꯀꯦꯀ꯭ꯔꯨ ꯑꯃꯗꯤ ꯈꯣꯏꯔꯣꯝꯅꯆꯤꯡꯕꯗ, ꯑꯗꯨꯒ ꯑꯦꯁꯤꯌꯥꯟ ꯍꯥꯏꯋꯦ ꯅꯦꯄ꯭ꯔꯥ ꯀꯝꯄꯅꯤ ꯐꯥꯎꯔꯒ ꯆꯔꯥꯡꯄꯥꯠ ꯅꯣꯡꯄꯣꯛ ꯁꯦꯛꯃꯥꯏ ꯇꯥꯕ ꯂꯝꯕꯤ ꯄꯔꯤꯡꯁꯤꯡꯗꯁꯨ ꯃꯐꯝ ꯀꯌꯥꯗ ꯂꯝꯕꯤꯗ ꯎꯖꯥꯎ, ꯋꯥꯇꯔ ꯁꯄ꯭ꯂꯥꯏꯒꯤ ꯄꯥꯏꯞ, ꯎ ꯋꯥ ꯀꯌꯥ ꯐꯩꯖꯤꯟꯗꯨꯅ ꯑꯌꯨꯛ ꯅꯨꯡꯊꯤꯜ ꯅꯨꯃꯤꯗꯥꯡ ꯑꯍꯤꯡ ꯈꯥꯛꯇꯅ ꯃꯤꯌꯥꯝ ꯊꯣꯛꯇꯨꯅ ꯂꯝꯕꯤ ꯊꯤꯡꯗꯨꯅ ꯑꯥꯔꯃꯤꯁꯤꯡ ꯆꯠꯊꯣꯛ ꯆꯠꯁꯤꯟ ꯇꯧꯕ ꯌꯥꯔꯣꯏ ꯍꯥꯏꯗꯨꯅ ꯀꯨꯞꯁꯦꯟ ꯁꯦꯟꯅꯔꯤ꯫ ꯋꯥꯡꯈꯦꯝ ꯀꯩꯊꯦꯜꯗ ꯊꯧꯕꯥꯜ ꯌꯥꯏꯔꯤꯄꯣꯛ ꯂꯝꯕꯤ ꯊꯤꯡꯂꯤꯕ ꯋꯥꯡꯈꯦꯝ ꯃꯩꯔꯥ ꯄꯥꯏꯕꯤꯒꯤ ꯂꯨꯆꯤꯡꯕꯤ ꯑꯃꯅ ꯐꯣꯡꯗꯣꯔꯛꯈꯤꯕꯗ, ꯁꯨ ꯆꯠꯅꯕ ꯊꯣꯛꯂꯤꯕ ꯏꯔꯥꯡ ꯑꯁꯤꯅ ꯑꯩꯈꯣꯏ ꯃꯤꯌꯥꯝꯗ ꯌꯥꯝꯅ ꯑꯋꯥꯕ ꯄꯤꯔꯦ, ꯁꯨꯐꯝ ꯅꯣꯝꯐꯝ ꯃꯐꯝ ꯈꯪꯗ꯭ꯔꯦ꯫ ꯏꯟꯗꯤꯌꯥ ꯑꯃꯁꯨꯡ ꯃꯅꯤꯄꯨꯔ ꯂꯩꯉꯥꯛꯅ ꯀꯨꯀꯤ ꯃꯤꯂꯤꯇꯦꯟꯠꯁꯤꯡꯒ ꯇꯧꯅꯔꯤꯕ ꯁꯨ ꯑꯁꯤ ꯆꯠꯅꯕꯤꯔꯅꯨ ꯑꯃꯗꯤ ꯃꯤꯆꯝ ꯃꯤꯌꯥꯝ ꯉꯥꯛ ꯁꯦꯟꯒꯅꯤ ꯍꯥꯏꯅ ꯊꯥꯔꯛꯂꯤꯕ ꯏꯟꯗꯤꯌꯥꯟ ꯒꯚꯔꯟꯃꯦꯟꯠ, ꯉꯥꯛꯄꯤꯒꯅꯤ, ꯏꯟꯗꯤꯌꯥꯟ ꯑꯥꯔꯃꯤꯁꯤꯡ ꯑꯁꯤꯗ ꯑꯩꯈꯣꯏ ꯊꯥꯖꯕ ꯊꯝꯗ꯭ꯔꯦ꯫ ꯑꯗꯨꯅ ꯑꯥꯔꯃꯤꯁꯤꯡ ꯑꯁꯤꯁꯨ ꯂꯧꯊꯣꯛꯄꯤꯈ꯭ꯔꯣ, ꯑꯩꯈꯣꯏ ꯍꯥꯟꯅꯒꯨꯝꯅ ꯏꯪꯅ ꯆꯤꯛꯅ ꯇꯪꯗꯨ ꯂꯩꯇꯥꯅ ꯍꯤꯡꯕ ꯄꯥꯝꯃꯤ ꯍꯥꯏꯈꯤꯕꯒ ꯂꯣꯏꯅꯅ ꯈꯣꯜꯂꯥꯎ ꯀꯌꯥꯁꯨ ꯂꯥꯎꯈꯤ꯫ ꯑꯃꯔꯣꯝꯗꯁꯨ ꯈꯨꯗꯛꯇ ꯍꯟꯗꯣꯛꯄꯤꯌꯨ, ꯑꯁꯥꯝ ꯔꯥꯏꯐꯜꯁ ꯈꯨꯗꯛꯇ ꯍꯜꯍꯟꯈꯣ ꯑꯃꯗꯤ ꯁ꯭ꯇꯦꯠ ꯐꯣꯔꯁꯇ ꯑꯍꯦꯟꯕ ꯁꯛꯇꯤ ꯄꯤꯌꯨ ꯍꯥꯏꯕ ꯃꯅꯤꯄꯨꯔꯒꯤ ꯑꯄꯨꯟꯕ ꯁꯛꯇꯝ ꯀꯥꯏꯕ ꯌꯥꯔꯣꯏ ꯍꯥꯏꯕꯒꯤ ꯗꯥꯕꯤꯁꯤꯡ ꯇꯧꯔꯗꯨꯅ ꯃꯤꯌꯥꯝꯅ ꯈꯣꯡꯖꯪ ꯆꯪꯁꯤꯟꯕ ꯂꯦꯞꯇ꯭ꯔꯤ꯫ ꯉꯁꯤꯁꯨ ꯎꯔꯤꯄꯣꯛ ꯃꯥꯏꯀꯩꯗ ꯇꯣꯉꯥꯟ ꯇꯣꯉꯥꯟꯕ ꯂꯨꯞꯁꯤꯡꯅ ꯁꯤꯟꯗꯨꯅ ꯎꯔꯤꯄꯣꯛ ꯀꯥꯡꯆꯨꯞ ꯔꯣꯗ ꯄꯔꯤꯡꯗ ꯃꯤꯌꯥꯝꯅ ꯍ꯭ꯌꯨꯃꯦꯟ ꯆꯦꯟ ꯁꯦꯝꯈ꯭ꯔꯦ꯫ ꯏꯝꯐꯥꯜ ꯏꯁꯀꯤ ꯁꯑꯣꯝꯕꯨꯡ ꯊꯣꯡꯈꯣꯡꯗ ꯃꯥꯏꯀꯩ ꯑꯗꯣꯝꯒꯤ ꯃꯤꯌꯥꯝꯅ ꯆꯞ ꯃꯥꯟꯅꯕ ꯗꯥꯕꯤ ꯇꯧꯗꯨꯅ ꯋꯥꯀꯠ ꯃꯤꯐꯝ ꯆꯠꯊꯈ꯭ꯔꯦ꯫ ꯁꯤꯗ ꯁꯨ ꯂꯩꯕꯅ ꯃꯔꯝ ꯑꯣꯏꯔꯒ ꯍꯧꯖꯤꯛ ꯏꯟꯗꯤꯌꯥꯟ ꯑꯥꯔꯃꯤꯁꯤꯡꯁꯦ ꯑꯩꯈꯣꯏꯗ ꯀꯔꯤꯁꯨ ꯀꯥꯟꯅꯕ ꯂꯩꯇ꯭ꯔꯦ꯫ ꯑꯗꯨꯅ ꯑꯩꯈꯣꯏꯒꯤ ꯄꯥꯟꯗꯝꯗꯤ ꯑꯊꯨꯕ ꯃꯇꯝꯗ ꯏꯟꯗꯤꯌꯥꯟ ꯑꯥꯔꯃꯤꯁꯤꯡꯁꯦ ꯑꯃꯨꯛꯇ ꯂꯧꯊꯣꯛꯄꯤꯈ꯭ꯔꯣ꯫ ꯑꯩꯈꯣꯏꯒꯤ ꯉꯝꯅꯕ ꯑꯗꯨꯝ ꯂꯥꯟꯊꯦꯡꯅꯖꯔꯒꯦ꯫ ꯑꯗꯨ ꯏꯟꯗꯤꯌꯥꯟ ꯑꯥꯔꯃꯤꯁꯤꯡꯁꯤꯅ ꯃꯔꯝ ꯑꯣꯏꯔꯒ ꯑꯩꯈꯣꯏꯗ ꯑꯋꯥꯕ ꯑꯄꯟꯕ ꯍꯥꯏꯕꯗꯨ ꯍꯦꯟꯅ ꯊꯣꯛꯏ ꯍꯥꯏꯅ ꯑꯩꯈꯣꯏꯒꯤ ꯃꯅꯤꯄꯨꯔ ꯁꯔꯀꯥꯔꯗ ꯑꯩꯈꯣꯏ ꯃꯁꯤ ꯋꯥꯐꯝꯁꯦ ꯑꯩꯈꯣꯏ ꯊꯝꯖꯒꯦ꯫ ꯑꯗꯨꯒ ꯑꯊꯨꯕ ꯃꯇꯝꯗ ꯃꯅꯤꯄꯨꯔꯗꯒꯤ ꯑꯩꯈꯣꯏ ꯀꯨꯀꯤꯁꯤꯡꯒꯤ ꯁꯨ ꯂꯧꯊꯣꯛꯄꯤꯌꯨ꯫ ꯃꯅꯤꯄꯨꯔꯗ ꯍꯥꯏꯕ ꯌꯥꯔꯣꯏ꯫ ꯑꯗꯒꯤ ꯀꯨꯀꯤ ꯂꯥꯟꯃꯤꯁꯤꯡꯗ ꯄꯤꯕ ꯁꯨ ꯑꯩꯈꯣꯏ ꯂꯧꯊꯣꯛꯄꯤꯌꯨ꯫ ꯑꯊꯨꯕ ꯃꯇꯝꯗ ꯑꯩꯈꯣꯏ ꯏꯪꯅ ꯆꯤꯛꯅ ꯍꯤꯡꯕ ꯂꯩꯕ ꯌꯥꯝ ꯄꯥꯝꯖꯩ꯫ ꯇꯪꯗꯨ ꯂꯩꯇꯥꯅ ꯃꯍꯧꯁꯥ ꯅꯨꯡꯉꯥꯏ ꯌꯥꯏꯐꯅ ꯂꯩꯕꯗꯣ ꯑꯩꯈꯣꯏ ꯁꯨꯖ ꯅꯣꯝꯖꯔꯒ ꯂꯩꯖꯕꯗꯣ ꯑꯩꯈꯣꯏ ꯄꯥꯝꯖꯩ꯫ ꯑꯩꯈꯣꯏ ꯌꯥꯝꯅ ꯋꯥꯔꯦ꯫ ꯑꯩꯈꯣꯏ ꯇꯨꯝꯐꯝ ꯆꯥꯐꯝ ꯈꯪꯗ꯭ꯔꯦ꯫ ꯃꯅꯤꯄꯨꯔꯗ ꯂꯩꯔꯤꯕ ꯏꯃꯥ ꯏꯕꯦꯜꯁꯤꯡ ꯑꯗꯨꯛꯀꯤ ꯃꯇꯤꯛ ꯑꯋꯥꯕ ꯆꯩꯊꯦꯡ ꯐꯪꯉꯦ꯫ ꯃꯁꯤꯗꯩꯗ ꯑꯩꯈꯣꯏꯒꯤ ꯁꯔꯀꯥꯔꯅ ꯃꯤꯠꯌꯦꯡ ꯆꯪꯕꯤꯗꯅ ꯑꯩꯈꯣꯏ ꯇꯨꯃꯤꯟꯅ ꯂꯩꯊꯣꯛꯄꯁꯦ ꯑꯩꯈꯣꯏ ꯑꯁꯨꯛꯀꯤ ꯃꯇꯤꯛ ꯋꯥꯔꯧꯖꯩ ꯍꯥꯏꯕ ꯋꯥꯐꯝꯁꯦ ꯑꯩꯈꯣꯏ ꯊꯝꯖꯒꯦ꯫ ꯍꯧꯖꯤꯛ ꯍꯧꯖꯤꯛ ꯃꯅꯤꯄꯨꯔꯗ ꯊꯣꯛꯂꯤꯕ ꯀꯨꯀꯤ ꯃꯤꯂꯤꯇꯦꯟꯠꯁꯤꯡꯅ ꯃꯩꯇꯩ ꯃꯤꯆꯝꯗ ꯂꯥꯟꯗꯥꯕꯒꯤ ꯊꯧꯗꯣꯛ ꯑꯁꯤꯗ ꯌꯥꯎꯔꯛꯄ ꯑꯁꯣꯛ ꯑꯄꯟ ꯈꯨꯗꯤꯡꯃꯛꯀꯤ ꯑꯣꯏꯅ ꯃꯊꯧ ꯇꯥꯕ ꯏ ꯍꯦꯜꯄꯤꯡ ꯍꯦꯟꯁ ꯐꯣꯔ ꯄꯤꯄꯜ ꯃꯅꯤꯄꯨꯔꯅ ꯄꯤꯔꯒꯅꯤ ꯍꯥꯏꯅ ꯂꯨꯞ ꯑꯁꯤꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯑꯁꯣꯛ ꯑꯄꯟ ꯌꯥꯎꯔꯤꯕꯁꯤꯡꯅ ꯏꯒꯤ ꯃꯊꯧ ꯇꯥꯔꯛꯄ ꯃꯇꯝꯗ ꯃꯈꯥꯗ ꯄꯤꯖꯔꯤꯕ ꯐꯣꯟ ꯅꯝꯕꯔꯁꯤꯡ ꯑꯁꯤꯗ ꯀꯟꯇꯦꯛ ꯇꯧꯕꯤꯗꯨꯅ ꯈꯪꯍꯟꯖꯔꯤ꯫ ꯄ꯭ꯔꯦꯝꯖꯤꯠ ꯃꯣꯏꯔꯥꯡꯊꯦꯝ, ꯑꯦꯗꯚꯥꯏꯖꯔ, SSP Manipur, 8014330824, ꯋꯥꯡꯂꯦꯟ ꯀꯣꯟꯖꯦꯡꯕꯝ, ꯁꯦꯀ꯭ꯔꯦꯇꯔꯤ, SSP blood wing, 8132992811, ꯅꯤꯔꯖ ꯐꯩꯔꯦꯝꯕꯝ, secretary general, SSP Manipur, 8974094519꯫ ꯑꯗꯨꯒ ꯏ ꯄꯤꯕꯒꯤ ꯃꯇꯝ ꯁꯨꯕꯤꯔꯕ SSP ꯃꯅꯤꯄꯨꯔꯒꯤ ꯚꯣꯂꯨꯟꯇꯔꯤ ꯕ꯭ꯂꯗ ꯗꯣꯅꯔꯁꯤꯡ ꯑꯃꯗꯤ ꯑꯁꯣꯛ ꯑꯄꯟ ꯅꯪꯂꯤꯕ ꯃꯤꯑꯣꯏꯁꯤꯡ ꯑꯁꯤꯒꯤ ꯃꯇꯦꯡ ꯄꯥꯡꯕꯤꯅꯤꯡꯕ ꯄꯨꯛꯆꯦꯜ ꯆꯥꯎꯔꯕ ꯏꯔꯩꯆꯥꯁꯤꯡꯅꯁꯨ ꯍꯥꯏꯔꯤꯕ ꯅꯝꯕꯔꯁꯤꯡ ꯑꯁꯤꯗ ꯀꯣꯜ ꯇꯧꯕꯤꯔꯛꯇꯨꯅ ꯔꯤꯄꯣꯔꯠ ꯇꯧꯕꯤꯕꯒ ꯂꯣꯏꯅꯅ ꯏꯃꯔꯖꯦꯟꯁꯤ ꯁꯤꯆꯨꯋꯦꯁꯟꯗ ꯏ ꯄꯤꯅꯕꯒꯤꯗꯃꯛ ꯊꯧꯔꯥꯡ ꯇꯧꯗꯨꯅ ꯂꯩꯕꯤꯅꯕ ꯅꯣꯜꯂꯨꯛꯆꯔꯤ꯫ ꯈꯪꯍꯟꯖꯕ ꯑꯃꯅ, ꯍꯧꯖꯤꯛ ꯑꯣꯏꯔꯛꯂꯤꯕ ꯐꯤꯕꯝ ꯑꯁꯤꯅ ꯃꯔꯝ ꯑꯣꯏꯔꯒ SDP ꯑꯃꯗꯤ RH negative ꯅꯠꯇꯅ ꯑꯇꯣꯞꯄ ꯄꯦꯁꯦꯟꯠꯁꯤꯡꯒꯤ ꯑꯣꯏꯅꯗꯤ ꯃꯇꯝ ꯈꯔꯒꯤ ꯑꯣꯏꯅ ꯕ꯭ꯂꯗ ꯔꯤꯀ꯭ꯋꯦꯁ ꯂꯧꯅꯔꯣꯏ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯍꯣꯝ ꯃꯤꯅꯤꯁꯇꯔ ꯑꯃꯤꯠ ꯁꯥꯍ ꯉꯁꯤ ꯅꯨꯃꯤꯠ ꯌꯨꯡꯕ ꯃꯇꯨꯡ ꯗꯤꯜꯂꯤꯒꯤꯗꯃꯛ ꯏꯝꯐꯥꯜ ꯊꯥꯗꯣꯛꯈ꯭ꯔꯒꯅꯤ꯫ ꯇꯣꯉꯥꯟ ꯇꯣꯉꯥꯟꯕ ꯃꯐꯝꯁꯤꯡꯗ ꯀꯨꯀꯤ ꯃꯤꯂꯤꯇꯦꯟꯠꯁꯤꯡꯅ ꯑꯦꯇꯦꯛ ꯇꯧꯕꯗ SI ꯑꯃ ꯌꯥꯎꯅ ꯄꯨꯂꯤꯁ ꯀꯃꯥꯟꯗꯣ ꯄꯔꯁꯣꯅꯦꯜ ꯃꯉꯥ ꯑꯁꯣꯛ ꯑꯄꯟ ꯅꯪꯈ꯭ꯔꯦ꯫ ꯃꯅꯤꯄꯨꯔꯗ ꯏꯟꯇꯔꯅꯦꯠꯀꯤ ꯑꯊꯤꯡꯕ ꯖꯨꯟ 5 ꯐꯥꯎꯕ ꯁꯥꯡꯗꯣꯛꯈ꯭ꯔꯦ꯫ ꯆꯨꯔꯥꯆꯥꯟꯄꯨꯔꯗ ꯏꯟꯇꯔꯅꯦꯠ ꯁꯔꯚꯤꯁ ꯐꯪꯍꯜꯂꯨꯕꯒꯤ ꯁꯣ ꯀꯣꯖ ꯅꯣꯇꯤꯁ ꯊꯥꯈ꯭ꯔꯦ꯫ ꯃꯇꯥꯡ ꯑꯁꯤꯗ ꯃꯃꯤ ꯇꯤꯚꯤ ꯅ꯭ꯌꯨꯁ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯊꯥꯒꯠꯆꯔꯤ꯫